ꯌꯥꯡꯗꯧꯁꯨ ꯅꯪꯅ ꯍꯥꯊꯤꯡꯕꯤꯕ ꯂꯣꯌꯨꯝꯕꯩ ꯆꯦꯡꯂꯧ ꯑꯍꯦꯟꯕ ꯄꯥꯃꯦꯜ ꯔꯨꯝꯊꯨꯛꯅ ꯈꯥꯡꯍꯟꯕ ꯀꯔꯤ ꯄꯨꯛꯆꯦꯜ ꯀꯧꯕꯒꯦ ꯉꯥꯒꯤ ꯂꯩꯆꯤꯜ ꯄꯨꯛꯐꯠꯇꯕ ꯕꯩ ꯕꯨꯡꯈꯣꯏꯗꯤ ꯆꯤꯡꯖꯤꯟ ꯍꯨꯟꯅꯤ ꯍꯔꯥꯎꯅꯩꯗꯣ ꯅꯤꯡꯉꯣꯜ ꯄꯨꯛꯅꯤꯡ ꯂꯥꯌꯨꯝꯅꯗꯤ ꯃꯥꯕꯨꯔꯣꯏ ꯄꯥꯈꯠꯆꯩꯗꯣ ꯄꯥꯊꯣ ꯑꯣꯏꯕ ꯇꯝꯕ ꯈꯩꯗꯤ ꯈꯥꯔꯤ ꯂꯧꯕ ꯄꯥꯡꯈ꯭ꯔꯦꯗꯣ ꯂꯝ ꯍꯦꯜꯂꯕ ꯊꯃꯣꯏꯅꯗꯤ ꯅꯪꯒꯤ ꯏꯈꯧ ꯂꯥꯡꯂꯦꯗꯣ ꯅꯣꯡꯗꯣ ꯂꯥꯏꯖ ꯍꯩꯊꯔꯒ ꯃꯥꯂꯦꯝ ꯏꯄꯥꯛ ꯏꯍꯧꯅꯤꯗꯣ ꯂꯥꯛꯂꯦ ꯈꯜꯂꯨꯕꯗ ꯅꯨꯔꯥꯃꯤꯠꯂꯨ ꯄꯤꯍꯧꯅꯤꯗꯣ ꯏꯉꯥꯒꯤ ꯂꯩꯆꯤꯜ ꯄꯨꯛꯐꯠꯇ Sainon haigatnaba sanna fauhulliye nonglei safu makthonaba uyum tare yumliye sanau nangalai bakti nomapuma natamlambani nungsi nangbu irang yai de puge hai na leplabani si ching lu uning ba na khâu ram ba ni ngagi lei chi